ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ, ꯆꯨꯔꯆꯥꯟꯄꯨꯔꯗ ꯑꯥꯏꯟꯅ ꯌꯥꯗꯕ ꯈꯨꯠꯂꯥꯏ ꯀꯌꯥ ꯄꯥꯏꯗꯨꯅ ꯏꯟꯗꯤꯄꯦꯟꯗꯦꯟꯁ ꯗꯦ ꯊꯧꯔꯝ ꯄꯥꯡꯊꯣꯛꯈꯤꯕ ꯑꯦꯛꯁꯟ ꯂꯧꯈꯠꯀꯗꯧꯔꯤ꯫ ꯚꯥꯔꯠꯅ ꯅꯤꯡꯈꯥ ꯇꯝꯕꯒꯤ 77ꯁꯨꯕ ꯅꯤꯡꯁꯤꯡ ꯊꯧꯔꯝꯒ ꯃꯔꯤ ꯂꯩꯅꯅ ꯅꯨꯃꯤꯠ ꯑꯁꯤꯃꯛꯇꯗ ꯆꯨꯔꯆꯥꯟꯄꯨꯔ ꯗꯤꯁꯇ꯭ꯔꯤꯛꯇ ꯑꯥꯏꯟꯅ ꯌꯥꯗꯕ ꯈꯨꯠꯂꯥꯏ ꯃꯌꯥꯝ ꯑꯃ ꯄꯥꯏꯗꯨꯅ ꯔꯤꯄꯕ꯭ꯂꯤꯛ ꯗꯦꯒꯤ ꯊꯧꯔꯝ ꯄꯥꯡꯊꯣꯛꯈꯤꯕꯗꯨ ꯑꯥꯏꯟꯒꯤ ꯑꯣꯏꯕ ꯆꯞ ꯆꯥꯕ ꯊꯕꯛ ꯂꯧꯈꯠꯂꯒꯅꯤ ꯍꯥꯏꯅ ꯁ꯭ꯇꯦꯠ ꯁꯦꯀ꯭ꯌꯨꯔꯤꯇꯤ ꯑꯦꯗꯚꯥꯏꯖꯔ ꯀꯨꯜꯗꯤꯞꯅ ꯐꯣꯡꯗꯣꯛꯈ꯭ꯔꯦ ꯍꯥꯏꯅ PTIꯒꯤ ꯄꯥꯎ ꯑꯃꯅ ꯍꯥꯏꯔꯤ꯫ ꯄꯥꯎꯁꯤꯅ ꯍꯥꯏ, ꯅꯨꯃꯤꯠ ꯑꯁꯤꯃꯛꯇꯗ ꯑꯥꯏꯟꯅ ꯌꯥꯗꯕ ꯃꯑꯣꯡꯗ ꯈꯨꯠꯂꯥꯏ ꯀꯌꯥ ꯄꯥꯏꯗꯨꯅ ꯔꯤꯄꯕ꯭ꯂꯤꯛ ꯗꯦꯒꯤ ꯊꯧꯔꯝ ꯄꯥꯡꯊꯣꯛꯈꯤꯕ ꯑꯗꯨꯗ ꯆꯨꯔꯆꯥꯟꯄꯨꯔꯒꯤ ꯗꯤꯄꯨꯇꯤ ꯀꯃꯤꯁꯅꯔ ꯑꯃꯗꯤ ꯁꯨꯄꯔꯤꯟꯇꯦꯟꯗꯦꯟꯠ ꯑꯣꯐ ꯄꯨꯂꯤꯁꯅ ꯃꯗꯨꯒꯤ ꯃꯌꯦꯛ ꯁꯦꯡꯕ ꯔꯤꯄꯣꯔꯠ ꯑꯃ ꯁ꯭ꯇꯦꯠ ꯒꯣꯚꯔꯟꯃꯦꯟꯠꯇ ꯄꯤꯈꯠꯂꯛꯀꯗꯕꯅꯤ꯫ ꯁꯦꯀ꯭ꯌꯨꯔꯤꯇꯤꯒꯤ ꯑꯦꯗꯚꯥꯏꯖꯔ ꯀꯨꯜꯗꯤꯞꯅ ꯍꯥꯏ, ꯃꯅꯤꯄꯨꯔꯗ ꯊꯣꯛꯂꯤꯕ ꯊꯥ 3 ꯍꯦꯜꯂꯛꯂꯕ ꯏꯔꯥꯡ ꯑꯁꯤꯒꯤ ꯃꯅꯨꯡꯗ ꯁ꯭ꯇꯦꯠ ꯁꯦꯀ꯭ꯌꯨꯔꯤꯇꯤ ꯐꯣꯔꯁꯁꯤꯡꯗꯒꯤ ꯂꯥꯛꯈꯤꯕ ꯅꯣꯡꯃꯩꯁꯤꯡꯒꯤ ꯃꯅꯨꯡꯗꯒꯤ ꯅꯣꯡꯃꯩ 1250 ꯔꯤꯀꯣꯚꯔ ꯇꯧꯕ ꯉꯝꯂꯦ꯫ ꯃꯁꯤꯒꯤ ꯃꯊꯛꯇ ꯅꯣꯡꯃꯩ ꯀꯌꯥ ꯑꯃꯁꯨ ꯁ꯭ꯇꯦꯠ ꯄꯨꯂꯤꯁꯇꯒꯤ ꯂꯨꯠ ꯇꯧꯈ꯭ꯔꯦ꯫ ꯃꯈꯥ ꯇꯥꯅ ꯁ꯭ꯇꯦꯠ ꯁꯦꯀ꯭ꯌꯨꯔꯤꯇꯤ ꯐꯣꯔꯁꯇꯒꯤ ꯂꯨꯠ ꯇꯧꯈꯤꯕ ꯈꯨꯠꯂꯥꯏꯁꯤꯡ ꯐꯪꯅꯕ ꯀꯣꯝꯕꯤꯡ ꯑꯣꯄꯔꯦꯁꯟꯅꯆꯤꯡꯕ ꯆꯠꯊꯗꯨꯅ ꯊꯕꯛ ꯄꯥꯏꯈꯠꯂꯤ ꯍꯥꯏꯈꯤ꯫ ꯑꯃꯔꯣꯝꯗ ꯆꯨꯔꯆꯥꯟꯄꯨꯔꯗ ꯄꯥꯡꯊꯣꯛꯈꯤꯕ ꯑꯟꯑꯣꯐꯤꯁꯤꯌꯦꯜ ꯑꯣꯏꯕ ꯏꯟꯗꯤꯄꯦꯟꯗꯦꯟꯁ ꯗꯦꯒꯤ ꯊꯧꯔꯝꯗ ꯃꯇꯧ ꯀꯔꯝꯅ ꯑꯐꯕ ꯃꯈꯜꯒꯤ ꯈꯨꯠꯂꯥꯏꯁꯤꯡ ꯎꯠꯇꯨꯅ ꯄꯦꯔꯦꯗ ꯆꯠꯈꯤꯕꯅꯣ? ꯃꯁꯤꯒꯤ ꯃꯇꯥꯡꯗ ꯁ꯭ꯇꯦꯠ ꯒꯣꯚꯔꯟꯃꯦꯟꯠꯅ ꯏꯟꯚꯦꯁꯇꯤꯒꯦꯁꯟ ꯇꯧꯗꯨꯅ ꯊꯤꯖꯤꯟꯒꯗꯕꯅꯤ꯫ ꯂꯣꯏꯅꯅ ꯄꯥꯡꯊꯣꯛꯈꯤꯕ ꯏꯟꯗꯤꯄꯦꯟꯗꯦꯟꯁ ꯗꯦ ꯑꯗꯨ ꯁ꯭ꯇꯦꯠ ꯒꯣꯚꯔꯟꯃꯦꯟꯠꯀꯤ ꯊꯥꯛꯇ ꯄꯥꯡꯊꯣꯛꯄ ꯏꯟꯗꯤꯄꯦꯟꯗꯦꯟꯁ ꯗꯦꯒꯤ ꯊꯧꯔꯝꯒꯤ ꯃꯅꯨꯡ ꯆꯟꯗꯦ ꯍꯥꯏꯅ ꯃꯅꯤꯄꯨꯔꯒꯤ ꯆꯤꯐ ꯃꯤꯅꯤꯁꯇꯔ ꯕꯤꯔꯦꯟꯅ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯎꯈ꯭ꯔꯨꯜ ꯗꯤꯁꯇ꯭ꯔꯤꯛꯀꯤ ꯀꯨꯀꯤ ꯊꯋꯥꯏꯈꯨꯜꯗ ꯅꯣꯡꯃꯩ ꯀꯥꯞꯅꯕꯗ ꯀꯨꯀꯤ ꯑꯍꯨꯝ ꯁꯤꯔꯦ꯫ ꯉꯁꯤ ꯑꯌꯨꯛ ꯑꯉꯟꯕ ꯄꯨꯡ 4:30 ꯇꯥꯕ ꯃꯇꯝꯗ ꯎꯈ꯭ꯔꯨꯜ ꯗꯤꯁꯇ꯭ꯔꯤꯛꯀꯤ ꯂꯤꯇꯥꯟ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯊꯋꯥꯏ ꯀꯨꯀꯤ ꯈꯨꯜꯗ ꯅꯣꯡꯃꯩ ꯀꯥꯞꯅꯕꯒꯤ ꯊꯧꯗꯣꯛꯇ ꯀꯨꯀꯤ ꯑꯍꯨꯝ ꯁꯤꯔꯦ ꯍꯥꯏꯔꯤ꯫ ꯅꯣꯡꯃꯩ ꯀꯥꯞꯅꯕꯒꯤ ꯊꯧꯗꯣꯛ ꯑꯁꯤ ꯀꯨꯀꯤ ꯊꯋꯥꯏ ꯈꯨꯜꯒꯤ ꯃꯐꯝ ꯈꯔꯗ ꯕꯪꯀꯔ ꯁꯥꯗꯨꯅ ꯈꯨꯜ ꯉꯥꯛꯄ ꯚꯣꯂꯟꯇꯤꯌꯔꯁꯤꯡꯅ ꯈꯨꯜ ꯉꯥꯛꯇꯨꯅ ꯂꯩꯔꯤꯉꯩ ꯃꯇꯝꯗ ꯁꯛꯈꯪꯗꯕ ꯅꯣꯡꯃꯩ ꯄꯥꯏꯕ ꯀꯥꯡꯕꯨ ꯑꯃꯅ ꯈꯪꯍꯧꯗꯅ ꯅꯣꯡꯃꯩ ꯀꯥꯞꯁꯤꯜꯂꯛꯇꯨꯅ ꯂꯥꯟꯗꯥꯔꯛꯄꯗꯒꯤ ꯈꯨꯜ ꯉꯥꯛꯄ ꯈꯨꯟꯖꯥ ꯑꯍꯨꯝ ꯂꯩꯈꯤꯗꯕꯅꯤ꯫ ꯈꯨꯟꯖꯥꯁꯤꯡꯅ ꯕꯪꯀꯔ ꯁꯥꯔꯤꯕ ꯃꯐꯝꯁꯤꯡꯗ ꯆꯪꯗꯨꯅ ꯊꯤꯕ ꯃꯇꯝꯗ ꯑꯁꯤꯕ ꯍꯛꯆꯥꯡ ꯑꯍꯨꯝ ꯑꯗꯨ ꯊꯦꯡꯅꯈꯤꯕꯅꯤ ꯍꯥꯏꯔꯤ꯫ ꯂꯩꯈꯤꯗ꯭ꯔꯕ ꯈꯨꯟꯖꯥ ꯑꯍꯨꯝ ꯑꯗꯨꯗꯤ ꯖꯝꯈꯧꯒꯤꯟ ꯍꯥꯎꯀꯤꯞ, ꯆꯍꯤ 26, ꯑꯄꯣꯛꯄ ꯗꯥꯎꯈꯨꯂꯨꯟ ꯍꯥꯎꯀꯤꯞ, ꯊꯥꯡꯀꯣꯀꯥꯏ ꯍꯥꯎꯀꯤꯞ, ꯆꯍꯤ 35, ꯑꯄꯣꯛꯄ ꯗꯣꯂꯦꯠ ꯍꯥꯎꯀꯤꯞ ꯑꯃꯗꯤ ꯍꯣꯂꯦꯟꯁꯟ ꯕꯥꯏꯇꯦ, ꯆꯍꯤ 24, ꯑꯄꯣꯛꯄ ꯂꯨꯟꯈꯣꯊꯥꯡ ꯕꯥꯏꯇꯦ ꯀꯧꯏ ꯍꯥꯏꯔꯤ꯫ ꯅꯣꯡꯃꯩ ꯀꯥꯞꯅꯕꯒꯤ ꯊꯧꯗꯣꯛ ꯑꯗꯨ ꯅꯣꯡꯃꯩ ꯀꯥꯞꯅꯕꯒꯤ ꯊꯧꯗꯣꯛ ꯑꯗꯨ ꯀꯔꯝ ꯀꯔꯝꯕ ꯈꯨꯠꯂꯥꯏ ꯄꯥꯏꯕ ꯀꯥꯡꯕꯨꯒ ꯀꯥꯞꯅꯔꯤꯕꯅꯣ ꯍꯥꯏꯕꯒꯤ ꯆꯞ ꯆꯥꯕ ꯄꯥꯎ ꯐꯪꯕ ꯉꯝꯗ꯭ꯔꯤ꯫ ꯅꯣꯡꯃꯩ ꯀꯥꯞꯅꯕꯗꯨꯗ ꯑꯇꯣꯞꯄ ꯈꯨꯠꯂꯥꯏ ꯄꯥꯏꯕ ꯀꯨꯀꯤꯒꯤ ꯀꯥꯡꯕꯨ ꯑꯃꯁꯨ ꯊꯧꯗꯣꯛ ꯊꯣꯛꯐꯝ ꯑꯗꯨꯗ ꯆꯪꯁꯤꯜꯂꯛꯈꯤ꯫ ꯃꯗꯨꯗ ꯍꯥꯟꯅ ꯃꯐꯝ ꯑꯗꯨꯗ ꯂꯩꯔꯝꯕ ꯈꯨꯠꯂꯥꯏ ꯄꯥꯏꯕꯁꯤꯡ ꯑꯗꯨꯅ ꯅꯣꯡꯃꯩ ꯀꯥꯞꯁꯤꯟꯕꯗ ꯑꯁꯣꯛ ꯑꯄꯟ ꯑꯃꯗꯤ ꯃꯤꯁꯤ ꯃꯤꯅꯥ ꯀꯌꯥ ꯌꯥꯎꯔꯝꯕ ꯌꯥꯏ ꯍꯥꯏꯕꯒꯤ ꯆꯤꯡꯅꯕ ꯂꯩ ꯍꯥꯏꯔꯤ꯫ ꯑꯃꯔꯣꯝꯗ ꯎꯈ꯭ꯔꯨꯜ ꯗꯤꯁꯇ꯭ꯔꯤꯛꯀꯤ SP ꯑꯣꯏꯅ ꯊꯧ ꯄꯨꯔꯤꯕ ꯅꯤꯡꯁꯦꯝ ꯕꯥꯁꯨꯝꯅ ꯐꯣꯡꯗꯣꯔꯛꯄꯒꯤ ꯃꯇꯨꯡ ꯏꯟꯅꯗꯤ, ꯅꯣꯡꯃꯩ ꯀꯥꯞꯅꯕꯒꯤ ꯊꯧꯗꯣꯛ ꯑꯁꯤ ꯍꯧꯖꯤꯛ ꯃꯅꯤꯄꯨꯔꯗ ꯊꯣꯛꯂꯤꯕ ꯀꯥꯡꯂꯨꯞ ꯑꯅꯤꯒꯤ ꯏꯔꯥꯡ ꯑꯁꯤꯒ ꯃꯔꯤ ꯂꯩꯅꯒꯅꯤ꯫ ꯂꯩꯈꯤꯗ꯭ꯔꯕ ꯃꯤꯑꯣꯏ ꯑꯍꯨꯝ ꯑꯁꯤ ꯈꯨꯜ ꯉꯥꯛꯄꯒꯤ ꯊꯕꯛ ꯇꯧꯕ ꯈꯨꯟꯖꯥꯁꯤꯡꯅꯤ꯫ ꯃꯈꯣꯏꯅ ꯈꯨꯜ ꯉꯥꯛꯂꯤꯉꯩꯗ ꯁꯛꯈꯪꯗꯕ ꯈꯨꯠꯂꯥꯏ ꯄꯥꯏꯕꯁꯤꯡꯅ ꯊꯋꯥꯏ ꯈꯨꯜ ꯇꯝꯅ ꯆꯪꯁꯤꯜꯂꯛꯈꯤ꯫ ꯃꯗꯨꯗ ꯅꯥꯀꯜ ꯑꯅꯤꯃꯛꯇ ꯈꯨꯠ ꯊꯣꯛꯅꯕꯗ ꯃꯤꯑꯣꯏ ꯑꯍꯨꯝ ꯑꯗꯨ ꯂꯩꯈꯤꯗꯕꯅꯤ꯫ ꯅꯣꯡꯃꯩ ꯀꯥꯞꯅꯈ꯭ꯔꯕ ꯃꯇꯨꯡꯗ ꯈꯨꯜ ꯑꯗꯨꯗ ꯎꯈ꯭ꯔꯨꯜ ꯗꯤꯁꯇ꯭ꯔꯤꯛ ꯄꯨꯂꯤꯁ ꯑꯃꯗꯤ ꯑꯥꯔꯃꯤꯒꯤ ꯀꯥꯡꯕꯨ ꯆꯪꯁꯤꯟꯗꯨꯅ ꯊꯤ ꯍꯨꯝꯕꯒꯤ ꯊꯕꯛ ꯆꯠꯊꯈꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯑꯃꯔꯣꯝꯗꯅ ꯁꯛꯈꯪꯗꯕ ꯈꯨꯠꯂꯥꯏ ꯄꯥꯏꯕꯁꯤꯡꯅ ꯃꯤꯑꯣꯏ ꯑꯍꯨꯝ ꯅꯣꯡꯃꯩꯅ ꯀꯥꯞꯂꯝꯂꯦ꯫ ꯊꯧꯕꯥꯜ ꯗꯤꯁꯇ꯭ꯔꯤꯛꯀꯤ ꯌꯥꯏꯔꯤꯄꯣꯛ ꯁ꯭ꯇꯦꯁꯟꯒꯤ ꯃꯅꯨꯡ ꯆꯟꯅ ꯌꯥꯏꯔꯤꯄꯣꯛ ꯆꯔꯥꯡꯄꯥꯠ ꯂꯝꯕꯤꯒꯤ ꯂꯝꯂꯣꯡ 3 ꯐꯥꯡꯕꯗ ꯉꯁꯤ ꯅꯨꯡꯊꯤꯜ ꯄꯨꯡ 2 ꯈꯔ ꯍꯦꯜꯂꯛꯄꯗ ꯃꯁꯛ ꯈꯪꯗꯕ ꯈꯨꯠꯂꯥꯏ ꯄꯥꯏꯕ ꯅꯍꯥ ꯑꯍꯨꯝ ꯃꯈꯣꯡꯗ ꯅꯣꯡꯃꯩꯅ ꯀꯥꯞꯂꯒ ꯍꯨꯟꯗꯣꯛꯂꯝꯂꯦ ꯍꯥꯏꯔꯤ꯫ ꯅꯣꯡꯃꯩꯅ ꯀꯥꯞꯂꯝꯂꯤꯕ ꯅꯍꯥ ꯑꯍꯨꯝ ꯑꯗꯨꯗꯤ ꯌꯥꯏꯔꯤꯄꯣꯛ ꯕꯥꯃꯣꯟ ꯂꯩꯀꯥꯏꯗꯒꯤ MD ꯃꯨꯁꯔꯐ ꯁꯩꯀꯨꯟ ꯑꯄꯣꯛꯄ MD ꯇꯣꯝꯕ, ꯌꯥꯏꯔꯤꯄꯣꯛ ꯅꯤꯡꯊꯧꯅꯥꯏ ꯇꯣꯔꯕꯨꯡ ꯀꯩꯊꯦꯜꯗꯒꯤ MD ꯔꯨꯁꯤꯠ ꯆꯍꯤ 18 ꯑꯄꯣꯛꯄ MD ꯁꯔꯤꯌꯠ ꯑꯃꯁꯨꯡ ꯌꯥꯏꯔꯤꯄꯣꯛ ꯁꯤꯡꯒꯥ ꯃꯊꯛ ꯂꯩꯀꯥꯏꯗꯒꯤ MD ꯋꯥꯔꯤꯁ ꯆꯍꯤ 24 ꯑꯄꯣꯛꯄ ꯂꯩꯈꯤꯗ꯭ꯔꯕ MD ꯅꯔꯖꯤꯔ ꯑꯍꯃꯗꯅꯤ꯫ ꯃꯈꯣꯏ ꯑꯍꯨꯝ ꯃꯁꯛ ꯈꯪꯗꯕ ꯈꯨꯠꯂꯥꯏ ꯄꯥꯏꯕꯁꯤꯡ ꯑꯗꯨꯅ ꯌꯥꯏꯔꯤꯄꯣꯛ ꯆꯔꯥꯡꯄꯥꯠ ꯂꯝꯕꯤꯒꯤ ꯂꯝꯂꯣꯡ 3 ꯐꯥꯡꯕꯗ ꯃꯤꯑꯣꯏꯁꯤꯡ ꯑꯍꯨꯝ ꯑꯁꯤꯒꯤ ꯑꯣꯏ ꯊꯪꯕ ꯍꯛꯆꯥꯡꯒꯤ ꯈꯨꯕꯣꯝꯁꯤꯡꯅ ꯅꯣꯡꯃꯩ ꯃꯔꯨ ꯑꯃꯃꯝ ꯀꯥꯞꯁꯤꯜꯂꯝꯂꯒ ꯊꯝꯂꯝꯕꯅꯤ꯫ ꯄꯨꯂꯤꯁ ꯑꯃꯗꯤ CDO Thoubal ꯀꯥꯡꯕꯨꯅ ꯊꯧꯗꯣꯛ ꯊꯣꯛꯐꯝꯗ ꯂꯥꯛꯇꯨꯅ ꯂꯧꯈꯠꯂꯕ ꯃꯇꯨꯡꯗ CHC ꯌꯥꯏꯔꯤꯄꯣꯛꯇ ꯐꯥꯔꯁ ꯑꯦꯗ ꯄꯤꯔꯒ ꯃꯈꯣꯏ ꯑꯍꯨꯝꯃꯛ ꯏꯝꯐꯥꯜꯒꯤ ꯍꯣꯁꯄꯤꯇꯥꯜꯁꯤꯡꯗ ꯔꯤꯐꯔ ꯇꯧꯈ꯭ꯔꯦ ꯍꯥꯏꯔꯤ꯫ ꯀꯔꯤ ꯃꯔꯝꯒꯤꯗꯃꯛ ꯃꯈꯣꯏꯕꯨ ꯅꯣꯡꯃꯩꯅ ꯀꯥꯞꯂꯝꯂꯤꯕꯅꯣ ꯍꯥꯏꯕꯒꯤ ꯀꯅꯥ ꯑꯃꯠꯇꯅ ꯀ꯭ꯂꯦꯝ ꯂꯥꯛꯇ꯭ꯔꯕꯁꯨ ꯄ꯭ꯔꯦꯁꯅ ꯊꯥꯖꯕ ꯌꯥꯕ ꯃꯐꯝꯗꯒꯤ ꯐꯪꯕ ꯄꯥꯎꯒꯤ ꯃꯇꯨꯡ ꯏꯟꯅꯗꯤ ꯃꯌꯥꯏ ꯀꯥꯕ ꯅꯤꯁꯥꯒꯤ ꯄꯣꯠꯂꯝꯁꯤꯡ ꯌꯣꯟꯕ ꯑꯃꯗꯤ ꯆꯥꯕꯒꯤ ꯀꯥꯞꯂꯝꯕ ꯑꯣꯏꯒꯅꯤ ꯍꯥꯏꯔꯤ꯫ ꯊꯧꯗꯣꯛ ꯑꯗꯨꯒ ꯃꯔꯤ ꯂꯩꯅꯅ ꯌꯥꯏꯔꯤꯄꯣꯛ PSꯅ ꯀꯦꯁ ꯑꯃꯁꯨ ꯂꯧꯈꯠꯈ꯭ꯔꯦ ꯍꯥꯏꯔꯤ꯫ ꯑꯃꯔꯣꯝꯗꯅ ꯃꯅꯤꯄꯨꯔꯗ ꯈꯨꯟꯗꯥꯃꯤꯟꯅꯔꯤꯕ ꯀꯥꯡꯂꯨꯞ ꯐꯨꯔꯨꯞ ꯈꯨꯗꯤꯡꯃꯛ ꯑꯃꯠꯇ ꯑꯣꯏꯅ ꯄꯨꯟꯗꯨꯅ ꯑꯄꯨꯟꯕꯒꯤ ꯁꯛꯇꯝ ꯁꯥꯒꯠꯃꯤꯟꯅꯅꯕ ꯍꯣꯠꯅꯁꯤ, ꯕꯤꯔꯦꯟ꯫ ꯍꯧꯈꯤꯕ ꯃꯇꯝꯗ ꯁꯣꯏꯈꯤꯕ ꯂꯥꯟꯅꯈꯤꯕꯁꯤꯡ ꯅꯨꯡꯁꯤꯅꯗꯨꯅ ꯔꯣꯝ ꯊꯝꯅꯕꯒꯤ ꯃꯍꯨꯠꯇ ꯉꯥꯛꯊꯣꯛ ꯉꯥꯛꯁꯤꯟ ꯇꯧꯅꯗꯨꯅ ꯑꯃꯗꯤ ꯍꯧꯈ꯭ꯔꯕꯗꯤ ꯍꯧꯈ꯭ꯔꯦ ꯍꯥꯏꯅ ꯈꯟꯗꯣꯛꯅꯗꯨꯅ ꯑꯃꯠꯇ ꯑꯣꯏꯅ ꯅꯨꯡꯁꯤ ꯆꯥꯟꯅꯅ ꯍꯤꯡꯃꯤꯟꯅꯅꯕ ꯍꯣꯠꯅꯃꯤꯟꯅꯁꯤ꯫ ꯂꯣꯏꯅꯅ ꯃꯅꯤꯄꯨꯔꯗ ꯈꯨꯟꯗꯥꯃꯤꯟꯅꯔꯤꯕ ꯐꯨꯔꯨꯞ ꯀꯥꯡꯂꯨꯞ ꯈꯨꯗꯤꯡꯃꯛ ꯑꯃꯠꯇ ꯑꯣꯏꯅ ꯄꯨꯟꯗꯨꯅ ꯃꯅꯤꯄꯨꯔꯒꯤ ꯑꯄꯨꯟꯕꯒꯤ ꯁꯛꯇꯝ ꯁꯥꯒꯠꯃꯤꯟꯅꯅꯕ ꯍꯣꯠꯅꯁꯤ ꯍꯥꯏꯅ ꯆꯤꯐ ꯃꯤꯅꯤꯁꯇꯔ ꯑꯦꯟ ꯕꯤꯔꯦꯟ ꯍꯥꯏꯈ꯭ꯔꯦ꯫ ꯋꯥꯐꯝ ꯑꯁꯤꯡ ꯑꯁꯤ ꯃꯅꯤꯄꯨꯔ ꯂꯩꯉꯥꯛꯅ ꯁꯤꯟꯗꯨꯅ ꯁꯦꯀ꯭ꯔꯦꯇꯔꯤꯌꯦꯠꯀꯤ ꯁꯥꯎꯊ ꯕ꯭ꯂꯣꯛꯇ ꯂꯩꯕ ꯃꯦꯟ ꯀꯟꯐꯔꯦꯟꯁ ꯍꯣꯜꯗ ꯄꯥꯡꯊꯣꯛꯈꯤꯕ ꯁꯗꯚꯥꯕꯅꯥ ꯗꯤꯋꯥꯁ ꯊꯧꯔꯝꯗ ꯑꯊꯣꯏꯕ ꯃꯤꯊꯨꯡꯂꯦꯟꯒꯤ ꯑꯣꯏꯕ ꯋꯥꯔꯣꯜ ꯄꯤꯔꯗꯨꯅ ꯐꯣꯡꯗꯣꯛꯈꯤꯕꯅꯤ꯫ ꯆꯤꯐ ꯃꯤꯅꯤꯁꯇꯔꯅ ꯃꯈꯥ ꯇꯥꯅ ꯍꯥꯏ, ꯉꯁꯤ ꯄꯥꯡꯊꯣꯛꯂꯤꯕ ꯊꯧꯔꯝ ꯑꯁꯤ ꯂꯩꯈꯤꯗ꯭ꯔꯕ ꯚꯥꯔꯠꯀꯤ ꯄ꯭ꯔꯥꯏꯝ ꯃꯤꯅꯤꯁꯇꯔ ꯑꯣꯏꯔꯝꯕ ꯔꯥꯖꯤꯕ ꯒꯥꯟꯙꯤꯒꯤ ꯃꯄꯣꯛ ꯀꯨꯝꯑꯣꯟ ꯊꯧꯔꯝꯒ ꯃꯔꯤ ꯂꯩꯅꯅ ꯄꯥꯡꯊꯣꯛꯈꯤꯕꯅꯤ꯫ ꯂꯩꯈꯤꯗ꯭ꯔꯕ ꯂꯨꯆꯤꯡꯕ ꯑꯗꯨꯅ ꯃꯤꯌꯥꯝꯒꯤꯗꯃꯛ ꯐꯅꯕ ꯍꯥꯏꯕ ꯋꯥꯐꯝ ꯑꯁꯤꯗ ꯑꯆꯦꯠꯄ ꯊꯥꯖꯕ ꯊꯝꯂꯛꯈꯤ꯫ ꯃꯔꯝ ꯑꯗꯨꯅ ꯂꯝꯗꯝ ꯑꯁꯤꯗ ꯈꯨꯟꯗꯥꯃꯤꯟꯅꯔꯤꯕ ꯀꯥꯡꯂꯨꯞ ꯐꯨꯔꯨꯞ ꯈꯨꯗꯤꯡꯃꯛ ꯑꯃꯠꯇ ꯑꯣꯏꯅ ꯄꯨꯟꯗꯨꯅ ꯑꯄꯨꯟꯕꯒꯤ ꯁꯛꯇꯝ ꯁꯥꯒꯠꯃꯤꯟꯅꯅꯕ ꯍꯣꯠꯅꯁꯤ꯫ ꯂꯝꯗꯝ ꯑꯁꯤꯗ ꯄꯥꯝꯗꯕ ꯊꯧꯗꯣꯛ ꯋꯥꯊꯣꯛ ꯀꯌꯥ ꯃꯔꯛ ꯃꯔꯛꯇ ꯊꯣꯛꯂꯤ꯫ ꯍꯥꯏꯔꯤꯕ ꯊꯧꯗꯣꯛꯁꯤꯡ ꯑꯗꯨꯅ ꯀꯥꯡꯂꯨꯞ ꯃꯁꯦꯜꯒꯤ ꯃꯔꯛꯇ ꯅꯨꯡꯁꯤꯅꯍꯟꯗꯕ ꯊꯧꯗꯣꯛ ꯍꯦꯛ ꯍꯦꯛ ꯊꯣꯛꯍꯜꯂꯤ꯫ ꯃꯁꯤꯅ ꯂꯝꯗꯝꯁꯤꯒꯤ ꯆꯥꯎꯈꯠ ꯂꯝꯖꯦꯜꯗ ꯈꯨꯔꯧ ꯊꯥꯡꯍꯜꯂꯤ꯫ ꯍꯧꯖꯤꯛ ꯂꯝꯗꯝ ꯑꯁꯤꯗ ꯂꯩꯉꯥꯛ ꯑꯃꯗꯤ ꯃꯤꯌꯥꯝꯅ ꯑꯍꯥꯟꯕ ꯑꯣꯏꯅ ꯇꯧꯒꯗꯕ ꯑꯃꯠꯇ ꯉꯥꯏꯔꯕ ꯈꯣꯡꯊꯥꯡꯗꯤ ꯃꯍꯧꯁꯥꯒꯤ ꯐꯤꯕꯝꯗ ꯍꯟꯖꯤꯟꯍꯟꯕꯅꯤ꯫ ꯃꯁꯤ ꯍꯟꯖꯤꯟꯍꯟꯅꯕ ꯍꯣꯠꯅꯕꯗ ꯃꯤꯌꯥꯝꯅꯁꯨ ꯂꯩꯉꯥꯛꯇ ꯄꯣꯖꯤꯇꯤꯚ ꯑꯣꯏꯕ ꯄꯥꯎꯇꯥꯛ ꯄꯤꯕꯤꯌꯨ꯫ ꯍꯧꯈꯤꯕ, ꯁꯣꯏꯈꯤꯕ, ꯂꯥꯟꯈꯤꯕꯁꯤꯡ ꯑꯗꯨ ꯅꯤꯡꯁꯤꯡꯗꯨꯅ ꯂꯩꯕ ꯐꯠꯇꯦ꯫ ꯑꯁꯣꯏꯕ ꯑꯔꯥꯟꯕꯁꯤꯡ ꯉꯥꯛꯊꯣꯛ ꯉꯥꯛꯁꯤꯟ ꯇꯧꯅꯗꯨꯅ ꯃꯥꯡꯈ꯭ꯔꯕ ꯊꯥ 3 ꯍꯦꯟꯕꯒꯤ ꯃꯇꯝ ꯑꯁꯤ ꯃꯦꯟꯈꯠꯅꯕ ꯍꯣꯠꯅꯃꯤꯟꯅꯁꯤ꯫ ꯆꯤꯡ ꯇꯝ ꯍꯥꯏꯕ ꯈꯥꯏꯗꯅ ꯃꯃꯥꯡꯒꯤ ꯃꯇꯝꯗ ꯂꯩꯉꯥꯛ ꯑꯁꯤꯅ ꯄꯥꯏꯈꯠꯈꯤꯕ ꯆꯥꯎꯈꯠ ꯊꯧꯔꯥꯡꯒꯤ ꯊꯕꯛꯁꯤꯡ ꯑꯗꯨ ꯑꯃꯨꯛ ꯅꯧꯍꯧꯅꯅ ꯄꯥꯏꯈꯠꯄ ꯍꯧꯅꯕ ꯍꯣꯠꯅꯃꯤꯟꯅꯔꯁꯤ ꯍꯥꯏꯈꯤ꯫ ꯉꯁꯤꯒꯤ ꯊꯧꯔꯝ ꯑꯗꯨꯗ ꯃꯅꯤꯄꯨꯔ ꯂꯩꯉꯥꯛꯀꯤ ꯃꯤꯅꯤꯁꯇꯔ ꯑꯃꯗꯤ MLAꯁꯤꯡ, ꯁꯤꯚꯤꯜ ꯑꯃꯗꯤ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡ ꯁꯔꯨꯛ ꯌꯥꯈꯤꯕꯒ ꯂꯣꯏꯅꯅ ꯀꯥꯡꯂꯨꯞ ꯐꯨꯔꯨꯞ ꯈꯥꯏꯗꯅ ꯑꯃꯠꯇ ꯑꯣꯏꯅ ꯄꯨꯟꯅ ꯍꯤꯡꯃꯤꯟꯅꯅꯕꯒꯤ ꯋꯥꯐꯝꯁꯨ ꯂꯧꯃꯤꯟꯅꯈꯤ ꯍꯥꯏꯔꯤ꯫ ꯑꯃꯔꯣꯝꯗꯅ ꯃꯅꯤꯄꯨꯔꯒꯤ ꯋꯥꯐꯝ ꯂꯥꯛꯄꯗ ꯂꯩꯉꯥꯛ ꯀꯥꯟꯊꯣꯛꯇꯨꯅ ꯆꯠꯄ ꯌꯥꯔꯣꯏ, ꯑꯥꯔ.ꯀꯦ. ꯏꯃꯣ꯫ ꯍꯧꯖꯤꯛ ꯃꯅꯤꯄꯨꯔꯒꯤ ꯑꯣꯏꯔꯤꯕ ꯇꯪꯗꯨ ꯂꯩꯇꯥꯗꯕ ꯐꯤꯕꯝ ꯑꯁꯤꯗ ꯏꯟꯗꯤꯌꯥ ꯂꯩꯉꯥꯛ ꯑꯃꯗꯤ ꯃꯅꯤꯄꯨꯔꯗ ꯂꯩꯔꯤꯕ ꯁꯨ ꯒ꯭ꯔꯨꯞ ꯈꯔꯒ ꯋꯥꯔꯤ ꯁꯥꯟꯅꯕꯒꯤ ꯄꯥꯎ ꯃꯤꯗꯤꯌꯥꯁꯤꯡꯗ ꯐꯣꯡꯕ ꯊꯦꯡꯅꯔꯤ꯫ ꯑꯗꯨꯕꯨ ꯃꯅꯤꯄꯨꯔꯒ ꯃꯔꯤ ꯂꯩꯅꯅ ꯅꯥꯀꯜ ꯑꯅꯤꯃꯛꯇ ꯌꯥꯁꯤꯟꯅꯕ ꯅꯠꯇ꯭ꯔꯒꯅ ꯀꯔꯤꯒꯨꯝꯕ ꯋꯥꯔꯣꯏꯁꯤꯟ ꯑꯃ ꯄꯨꯔꯛꯄ ꯃꯇꯝꯗ ꯃꯅꯤꯄꯨꯔ ꯂꯩꯉꯥꯛ ꯀꯥꯟꯊꯣꯛꯇꯨꯅ ꯆꯠꯄ ꯌꯥꯔꯣꯏ ꯍꯥꯏꯅ ꯁꯒꯣꯜꯕꯟ ꯀꯦꯟꯗ꯭ꯔꯒꯤ MLA ꯑꯥꯔ.ꯀꯦ. ꯏꯃꯣꯅ ꯐꯣꯡꯗꯣꯔꯛꯂꯤ꯫ MLAꯅ ꯄ꯭ꯔꯦꯁ ꯊꯥꯗꯣꯔꯛꯄ ꯚꯤꯗꯤꯑꯣ ꯑꯃꯗ ꯃꯈꯥ ꯇꯥꯅ ꯍꯥꯏꯔꯤꯕꯗꯤ, ꯏꯟꯗꯤꯌꯥ ꯂꯩꯉꯥꯛ ꯑꯃꯗꯤ ꯁꯨ ꯒ꯭ꯔꯨꯞ ꯈꯔꯒ ꯋꯥꯔꯤ ꯁꯥꯟꯅꯕꯒꯤ ꯄꯥꯎꯁꯤꯡ ꯃꯤꯗꯤꯌꯥꯗ ꯐꯣꯡꯕ ꯊꯦꯡꯅꯔꯤ꯫ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯗ ꯁꯨꯒꯤ ꯒ꯭ꯔꯥꯎꯟ ꯔꯨꯜ ꯊꯨꯒꯥꯏꯗꯨꯅ ꯍꯤꯡꯁꯥꯒꯤ ꯊꯧꯑꯣꯡꯁꯨ ꯆꯠꯊꯔꯤꯕ ꯁꯨꯗ ꯂꯩꯕ ꯂꯧꯍꯧꯂꯨꯞ ꯈꯔꯒ ꯋꯥꯔꯤ ꯁꯥꯟꯅꯕꯁꯤꯗ ꯏꯟꯗꯤꯌꯥ ꯂꯩꯉꯥꯛꯅ ꯁ꯭ꯇꯦꯛꯍꯣꯜꯗꯔꯁꯤꯡ ꯇꯥꯟꯅꯒꯗꯕꯅꯤ꯫ ꯁ꯭ꯇꯦꯛꯍꯣꯜꯗꯔꯁꯤꯡ ꯇꯥꯟꯅꯔꯝꯗꯅ ꯀꯔꯤꯒꯨꯝꯕ ꯋꯥꯔꯦꯞ ꯑꯃ ꯅꯠꯇ꯭ꯔꯒꯅ ꯋꯥꯔꯣꯏꯁꯤꯟ ꯑꯃ ꯄꯨꯔꯛꯄꯗ ꯃꯅꯤꯄꯨꯔꯒꯤ ꯃꯤꯌꯥꯝꯅ ꯀꯩꯗꯧꯅꯨꯡꯗ ꯌꯥꯅꯤꯡꯂꯣꯏ꯫ ꯃꯅꯤꯄꯨꯔ ꯂꯩꯉꯥꯛꯅ ꯂꯝꯗꯝ ꯑꯁꯤꯗ ꯁꯥꯟꯇꯤ ꯄꯨꯔꯛꯅꯕ ꯍꯣꯠꯅꯕꯗ ꯂꯝꯗꯝ ꯑꯁꯤꯗ ꯂꯩꯔꯤꯕ CSOꯁꯤꯡ ꯑꯃꯗꯤ ꯑꯇꯩ ꯂꯨꯞꯁꯤꯡ ꯋꯥꯔꯤ ꯁꯥꯟꯅꯅꯕ ꯊꯣꯡ ꯂꯥꯎꯅ ꯍꯥꯡꯗꯨꯅ ꯂꯩ꯫ ꯃꯤꯗꯤꯌꯥꯗ ꯐꯣꯡꯕ ꯑꯥꯔꯇꯤꯀꯜ ꯑꯃꯗ ꯁꯨ ꯒ꯭ꯔꯨꯞ ꯈꯔꯒ ꯏꯟꯗꯤꯌꯥ ꯂꯩꯉꯥꯛꯀ ꯋꯥꯔꯤ ꯁꯥꯟꯅꯕꯒꯤ ꯋꯥꯐꯝ ꯊꯦꯡꯅꯔꯦ꯫ ꯑꯗꯨꯕꯨ ꯋꯥꯔꯤ ꯁꯥꯟꯅꯕꯗꯨꯗ ꯃꯔꯨ ꯑꯣꯏꯅ ꯀꯔꯤ ꯌꯥꯎꯈꯤꯕꯒꯦ ꯍꯥꯏꯕꯗꯨꯗꯤ ꯃꯅꯤꯄꯨꯔꯒꯤ ꯆꯤꯐ ꯃꯤꯅꯤꯁꯇꯔ ꯐꯥꯎꯕ ꯈꯪꯂꯝꯒꯅꯤ ꯍꯥꯏꯕ ꯊꯥꯖꯗꯦ꯫ ꯀꯔꯤꯒꯨꯝꯕ ꯋꯥꯔꯣꯏꯁꯤꯟ ꯑꯃ ꯄꯨꯔꯛꯄ ꯇꯥꯔꯕꯁꯨ ꯁ꯭ꯇꯦꯛꯍꯣꯜꯗꯔꯁꯤꯡꯒ ꯇꯥꯟꯅꯔꯝꯒꯗꯕꯅꯤ꯫ ꯃꯅꯤꯄꯨꯔ ꯂꯩꯉꯥꯛ ꯈꯪꯍꯟꯗꯅ ꯑꯃꯗꯤ ꯑꯌꯥꯕ ꯌꯥꯎꯗꯅ ꯃꯅꯤꯄꯨꯔꯒꯤ ꯃꯇꯥꯡꯗ ꯀꯔꯤꯒꯨꯝꯕ ꯐꯤꯔꯦꯞ ꯑꯃꯠꯇ ꯂꯧꯕ ꯌꯥꯔꯣꯏ꯫ ꯃꯤꯌꯥꯝꯒ ꯇꯥꯟꯅꯗꯨꯅ ꯀꯔꯤꯅ ꯐꯒꯗꯒꯦ ꯍꯥꯏꯕꯗꯨ ꯈꯟꯅꯗꯨꯅ ꯃꯅꯤꯄꯨꯔꯗ ꯁꯥꯟꯇꯤ ꯄꯨꯔꯛꯅꯕ ꯍꯣꯠꯅꯃꯤꯟꯅꯁꯤ ꯍꯥꯏꯈꯤꯅꯁꯨ ꯄꯥꯎ ꯑꯁꯤꯗꯁꯨ ꯄꯜꯂꯛꯂꯤ꯫ ꯑꯃꯔꯣꯝꯗꯅ ꯀꯥꯎꯇ꯭ꯔꯨꯛ ꯑꯃꯗꯤ ꯍꯔꯥꯎꯊꯦꯜꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯟꯗꯨꯅ ꯂꯥꯟꯗꯥꯁꯤꯜꯂꯛꯈ꯭ꯔꯦ꯫ ꯃꯅꯤꯄꯨꯔ ꯂꯩꯉꯥꯛꯅ ꯀꯨꯀꯤ ꯃꯤꯂꯤꯇꯦꯟꯠꯁꯤꯡ ꯇꯥꯛꯊꯣꯛꯄ ꯉꯝꯗꯕꯗꯒꯤ ꯇꯝꯄꯥꯛꯀꯤ ꯆꯤꯡꯌꯥꯒ ꯊꯪꯅꯕ ꯃꯤꯇꯩ ꯈꯨꯜ ꯀꯌꯥꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯟꯗꯨꯅ ꯂꯥꯟꯗꯥꯔꯛꯄꯒꯤ ꯊꯕꯛ ꯂꯦꯞꯇꯅ ꯆꯠꯊꯔꯤ꯫ ꯉꯁꯤ ꯑꯌꯨꯛ ꯄꯨꯡ 5 ꯔꯣꯝ ꯇꯥꯕ ꯃꯇꯝꯗ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯀꯥꯎꯇ꯭ꯔꯨꯛ ꯑꯃꯗꯤ ꯍꯔꯥꯎꯊꯦꯜ ꯇꯝꯅ ꯀꯨꯀꯤ ꯃꯤꯂꯤꯇꯦꯟꯠꯁꯤꯡꯅ ꯅꯣꯡꯃꯩ ꯔꯥꯎꯟ ꯀꯌꯥ ꯀꯥꯞꯁꯤꯜꯂꯛꯇꯨꯅ ꯂꯥꯟꯗꯥꯁꯤꯜꯂꯛꯈ꯭ꯔꯦ ꯍꯥꯏꯔꯤ꯫ ꯅꯣꯡꯃꯩ ꯀꯥꯞꯁꯤꯜꯂꯛꯄ ꯑꯗꯨꯗ ꯈꯨꯜ ꯉꯥꯛꯂꯤꯕ ꯈꯨꯟꯖꯥꯁꯤꯡꯅ ꯍꯟꯗꯨꯅ ꯃꯥꯏꯀꯩ ꯑꯅꯤꯃꯛꯇ ꯈꯨꯠ ꯊꯣꯛꯅꯈ꯭ꯔꯦ ꯍꯥꯏꯔꯤ꯫ ꯑꯃꯔꯣꯝꯗ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯐꯒꯥꯎꯆꯥꯎ ꯏꯈꯥꯏꯗꯁꯨ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯁꯤꯜꯂꯛꯄꯗꯒꯤ ꯈꯨꯜ ꯉꯥꯛꯂꯤꯕ ꯈꯨꯟꯖꯥꯁꯤꯡꯅ ꯍꯟꯗꯨꯅ ꯅꯣꯡꯃꯩ ꯀꯥꯞꯅꯈ꯭ꯔꯦ ꯍꯥꯏꯔꯤ꯫ ꯊꯧꯗꯣꯛ ꯑꯗꯨ ꯑꯁꯣꯛ ꯑꯄꯟ ꯌꯥꯎꯈꯤꯕ ꯂꯩꯇꯦ꯫ ꯅꯣꯡꯃꯩ ꯀꯥꯞꯅꯕꯒꯤ ꯊꯧꯗꯣꯛ ꯊꯣꯛꯈ꯭ꯔꯕ ꯃꯇꯨꯡ ꯇꯣꯔꯕꯨꯡ ꯃꯥꯏꯀꯩꯗꯒꯤ ꯈꯨꯟꯖꯥꯁꯤꯡꯅ ꯗ꯭ꯔꯣꯟ ꯀꯦꯃꯦꯔꯥ ꯊꯥꯒꯠꯇꯨꯅ ꯑꯀꯣꯏꯕꯒꯤ ꯐꯤꯕꯝ ꯌꯦꯡꯁꯤꯟꯕꯒꯤ ꯊꯕꯛ ꯆꯠꯊꯕꯗ ꯃꯐꯝ ꯑꯗꯨꯕꯨ ꯉꯥꯛ ꯁꯦꯜꯂꯤꯕ ꯀꯨꯃꯣꯟ ꯔꯦꯖꯤꯃꯦꯟꯠꯀꯤ ꯀꯥꯡꯕꯨꯅ ꯑꯊꯤꯡꯕ ꯄꯤꯕꯗꯒꯤ ꯈꯨꯟꯖꯥꯁꯤꯡꯒ ꯎꯪꯈꯠꯅꯕꯒꯤ ꯊꯧꯗꯣꯛ ꯑꯃꯁꯨ ꯊꯣꯛꯈ꯭ꯔꯦ ꯍꯥꯏꯔꯤ꯫ ꯑꯃꯔꯣꯝꯗꯅ ꯀꯨꯝꯖꯥ ꯏꯪ 1950ꯗꯒꯤ ꯃꯣꯔꯦꯗ ꯂꯩꯔꯛꯂꯕ ꯃꯤꯇꯩ ꯈꯨꯜꯁꯤꯡ ꯃꯃꯤꯡ ꯀꯨꯀꯤꯁꯤꯡꯒꯤ ꯃꯤꯡꯗ ꯑꯣꯟꯊꯣꯛꯂꯤꯕꯁꯤ ꯂꯩꯉꯥꯛꯀꯤ ꯑꯊꯨꯕ ꯃꯤꯠꯌꯦꯡ ꯆꯪꯕꯤꯌꯨ, MCM꯫ ꯉꯁꯤ ꯊꯧꯕꯥꯜ ꯗꯤꯁꯇ꯭ꯔꯤꯛꯀꯤ ꯋꯥꯡꯖꯤꯡ ꯇꯦꯟꯊꯥ ꯀꯦꯟꯗ꯭ꯔꯒꯤ ꯃꯅꯨꯡꯗ ꯂꯩꯕ ꯀꯣꯗꯣꯝꯄꯣꯛꯄꯤ ꯁ꯭ꯄꯣꯔꯠꯁ ꯀꯝꯄ꯭ꯂꯦꯛꯁ ꯃꯅꯨꯡꯗ ꯁꯣꯁꯤꯌꯦꯜ ꯑꯦꯟ ꯀꯜꯆꯔꯦꯜ ꯗꯤꯕꯂꯞꯃꯦꯟꯠ ꯁꯦꯟꯇꯔꯒꯤ ꯃꯤꯠꯌꯦꯡ ꯃꯈꯥꯗ ꯍꯥꯡꯂꯤꯕ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ ꯃꯣꯔꯦꯒꯤ ꯏꯟꯃꯦꯠꯁꯤꯡꯒꯤ ꯔꯦꯁꯟ ꯀꯥꯔꯗ, ꯍꯦꯜꯊ ꯀꯥꯔꯗꯁꯤꯡꯗ ꯑꯔꯥꯟꯕ ꯀꯌꯥ ꯌꯥꯎꯕ ꯊꯦꯡꯅꯔꯦ ꯍꯥꯏꯔꯤ꯫ ꯍꯤꯔꯝ ꯑꯁꯤꯒꯤ ꯃꯇꯥꯡꯗ ꯊꯥꯡꯖꯝ ꯏꯕꯨꯡꯉꯣ ꯃꯤꯇꯩ, ꯚꯥꯏꯁ ꯄ꯭ꯔꯁꯤꯗꯦꯟꯠ, ꯃꯤꯇꯩ ꯀꯥꯎꯟꯁꯤꯜ ꯃꯣꯔꯦꯅ ꯄꯥꯎꯃꯤꯁꯤꯡꯒ ꯎꯅꯕꯗ ꯐꯣꯡꯗꯣꯛꯈꯤꯕꯗꯤ, ꯀꯨꯝꯖꯥ ꯏꯪ 1950ꯒꯤ ꯃꯃꯥꯡꯗꯒꯤ ꯍꯧꯅ ꯃꯣꯔꯦꯗ ꯃꯤꯇꯩꯁꯤꯡ ꯈꯨꯟꯗꯥꯗꯨꯅ ꯂꯩꯔꯛꯄ ꯃꯇꯝ ꯑꯗꯨꯗꯒꯤ ꯍꯧꯅ ꯊꯣꯟꯈꯤꯕ ꯃꯤꯇꯩ ꯂꯩꯀꯥꯏꯁꯤꯡ ꯍꯥꯏꯕꯗꯤ ꯃꯣꯔꯦ ꯋꯥꯔꯗ ꯅꯝꯕꯔ 1 ꯍꯩꯅꯧ ꯃꯈꯣꯡ ꯂꯩꯀꯥꯏ, ꯃꯣꯔꯦ ꯋꯥꯔꯗ ꯅꯝꯕꯔ 7 ꯇꯨꯔꯦꯜ ꯋꯥꯡꯃ ꯂꯩꯀꯥꯏ, ꯃꯣꯔꯦ ꯋꯥꯔꯗ ꯅꯝꯕꯔ 6 ꯇꯥꯂꯤ ꯔꯣꯗ, ꯃꯣꯔꯦ ꯋꯥꯔꯗ ꯅꯝꯕꯔ 9 ꯈꯨꯅꯧ ꯂꯩꯀꯥꯏ, ꯃꯣꯔꯦ ꯋꯥꯔꯗ ꯅꯝꯕꯔ 8 ꯙꯔꯃꯁꯥꯂꯥ ꯂꯩꯀꯥꯏ, ꯃꯣꯔꯦ ꯋꯥꯔꯗ ꯅꯝꯕꯔ 8 ꯄ꯭ꯔꯦꯝꯅꯒꯔ ꯂꯩꯀꯥꯏ, ꯃꯣꯔꯦ ꯋꯥꯔꯗ ꯅꯝꯕꯔ 5 ꯂꯧꯕꯨꯛ ꯂꯩꯀꯥꯏ ꯍꯥꯏꯅ ꯊꯣꯜꯂꯝꯕ ꯀꯌꯥ ꯑꯁꯤ ꯑꯣꯟꯊꯣꯛꯇꯨꯅ ꯔꯦꯁꯟ ꯀꯥꯔꯗꯁꯤꯡꯅ ꯀꯨꯀꯤꯒꯤ ꯂꯩꯀꯥꯏ ꯕꯦꯡꯛꯁꯤꯡꯒꯤ ꯃꯤꯡꯗ ꯁꯦꯀꯤꯟ ꯕꯦꯡꯛ, ꯐꯥꯏꯆꯝ ꯕꯦꯡꯛ, ꯃꯣꯜꯕꯥꯏ ꯕꯦꯡꯛ, ꯉꯝꯈꯜ ꯕꯦꯡꯛ, ꯇꯦꯡꯅꯧꯄꯥꯜ, ꯃꯣꯔꯦ ST ꯍꯥꯏꯅ ꯊꯣꯟꯕ ꯀꯌꯥ ꯊꯦꯡꯅꯔꯦ꯫ ꯃꯁꯤ ꯃꯔꯤ ꯂꯩꯅꯕ ꯃꯅꯤꯄꯨꯔ ꯂꯩꯉꯥꯛꯀꯤ ꯗꯤꯄꯥꯔꯠꯃꯦꯟꯠꯀꯤ ꯃꯥꯏꯀꯩꯗꯒꯤ ꯑꯊꯨꯕ ꯃꯇꯝꯗ ꯃꯤꯠꯌꯦꯡ ꯆꯪꯕꯤꯕꯒ ꯂꯣꯏꯅꯅ ꯂꯥꯟꯅ ꯀꯨꯀꯤꯒꯤ ꯈꯨꯜ ꯑꯣꯏꯅ ꯃꯃꯤꯡ ꯊꯣꯟꯖꯤꯜꯂꯛꯂꯤꯕ ꯑꯁꯤ ꯆꯨꯝꯊꯣꯛꯄꯤꯌꯨ, ꯂꯣꯏꯅꯅ ꯍꯤꯔꯝ ꯑꯁꯤꯒꯤ ꯃꯇꯥꯡꯗ ꯃꯅꯤꯄꯨꯔ ꯂꯩꯉꯥꯛꯅ ꯑꯊꯨꯕ ꯃꯤꯠꯌꯦꯡ ꯆꯪꯕꯤꯌꯨ ꯍꯥꯏꯈꯤꯅꯁꯨ ꯄꯥꯎ ꯑꯁꯤꯗ ꯃꯈꯥ ꯇꯥꯅꯁꯨ ꯐꯣꯡꯗꯣꯔꯛꯂꯤ꯫ ꯑꯇꯣꯞꯄ ꯄꯥꯎ ꯑꯃꯗꯅ ꯑꯃꯨꯛ ꯖꯤꯔꯤ ꯂꯝꯕꯤꯒꯤ ꯃꯥꯏꯜꯁ꯭ꯇꯣꯟ 87ꯇ ꯃꯤꯇꯔ 300 ꯂꯣꯝ ꯄꯥꯛ ꯆꯥꯎꯕ ꯆꯤꯡꯃꯥꯏ ꯀꯤꯟꯊꯔꯛꯇꯨꯅ ꯂꯝꯕꯤ ꯊꯥꯖꯤꯟꯗꯨꯅ ꯂꯩꯈ꯭ꯔꯦ꯫ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤ ꯄꯔꯤꯡ ꯑꯁꯤꯒꯤ ꯁꯔꯨꯛꯇ ꯃꯐꯝ ꯃꯉꯥ ꯍꯧꯈꯤꯕ ꯑꯣꯒꯁ 13ꯗꯒꯤ ꯂꯦꯟꯁ꯭ꯂꯥꯏꯗ ꯊꯣꯛꯂꯤꯕ ꯑꯁꯤꯗ ꯈ꯭ꯋꯥꯏꯗꯒꯤ ꯆꯥꯎꯅ ꯂꯦꯟꯁ꯭ꯂꯥꯏꯗ ꯊꯣꯛꯂꯤꯕ ꯑꯁꯤ ꯃꯥꯏꯜꯁ꯭ꯇꯣꯟ 87 ꯍꯥꯏꯅ ꯈꯪꯅꯔꯤꯕ ꯏꯔꯪꯊꯣꯡ ꯌꯧꯒꯗꯕ ꯀꯤꯂꯣꯃꯤꯇꯔ 4 ꯋꯥꯠꯂꯤꯉꯩ ꯑꯋꯥꯡꯈꯨꯜ ꯃꯅꯥꯛꯇ ꯂꯩꯕ ꯃꯐꯝ ꯑꯁꯤꯗꯅꯤ ꯍꯥꯏꯔꯤ꯫ ꯃꯥꯏꯜꯁ꯭ꯇꯣꯟ 87 ꯍꯥꯏꯔꯤꯕ ꯃꯐꯝ ꯑꯁꯤꯗ ꯃꯤꯇꯔ 300 ꯂꯣꯝ ꯄꯥꯛ ꯆꯥꯎꯕ ꯆꯤꯡꯃꯥꯏ ꯑꯃ ꯀꯤꯟꯊꯔꯛꯇꯨꯅ ꯂꯝꯕꯤꯒꯤ ꯁꯔꯨꯛ ꯊꯥꯖꯤꯟꯗꯨꯅ ꯂꯩꯈ꯭ꯔꯦ꯫ ꯂꯝꯕꯤ ꯐꯥꯎꯅꯕ ꯍꯣꯠꯅꯕꯒꯤ ꯊꯕꯛ ꯑꯁꯤ ꯑꯣꯒꯁ 15ꯗꯒꯤ ꯃꯁꯤꯡ ꯌꯥꯝꯂꯕ ꯃꯦꯁꯤꯅꯔꯤꯁꯤꯡ ꯑꯃꯗꯤ ꯃꯤꯑꯣꯏ ꯀꯌꯥ ꯊꯣꯝꯖꯤꯟꯗꯨꯅ ꯌꯥꯝꯅ ꯀꯟꯅ ꯍꯣꯠꯅꯔꯤ ꯍꯥꯏꯅ ꯅꯣꯅꯦ ꯗꯤꯁꯇ꯭ꯔꯤꯛ ꯄꯨꯂꯤꯁꯀꯤ SP ꯃꯣꯗꯨꯅꯤꯃꯥꯏꯅ ꯄꯥꯎꯆꯦ ꯑꯁꯤꯒ ꯋꯥꯔꯤ ꯁꯥꯟꯅꯕ ꯑꯃꯗ ꯐꯣꯡꯗꯣꯛꯈꯤ꯫ SP ꯃꯣꯗꯨꯅꯤꯃꯥꯏꯅ ꯍꯥꯏ, ꯂꯝꯕꯤ ꯁꯦꯡꯕꯒꯤ ꯊꯕꯛ ꯑꯁꯤ ꯍꯌꯦꯡ ꯑꯊꯦꯡꯕ ꯐꯥꯎꯕꯗ ꯂꯣꯏꯁꯤꯟꯕ ꯉꯝꯒꯅꯤ ꯍꯥꯏꯕꯒꯤ ꯊꯥꯖꯕ ꯂꯩ꯫ ꯑꯆꯧꯕ ꯆꯤꯡꯃꯥꯏꯒꯤ ꯁꯔꯨꯛ ꯑꯃ ꯀꯤꯟꯊꯔꯛꯄ ꯑꯁꯤꯗ ꯑꯦꯛꯁꯀꯥꯚꯦꯇꯔ ꯗꯤꯄꯔ ꯑꯃꯒ ꯂꯩꯈꯣꯝ ꯂꯩꯅꯥꯡꯅ ꯆꯦꯟꯊꯗꯨꯅ ꯂꯣꯈꯥꯗ ꯂꯩꯈꯤꯕ ꯑꯗꯨ ꯉꯁꯤ ꯃꯥꯏ ꯄꯥꯛꯅ ꯂꯧꯈꯠꯄ ꯉꯝꯂꯦ꯫ ꯉꯁꯤ ꯅꯣꯡꯃ ꯅꯤꯅꯤ ꯑꯁꯤꯗ ꯑꯀꯟꯕ ꯅꯣꯡ ꯆꯨꯔꯛꯇ꯭ꯔꯕꯗꯤ ꯂꯦꯟꯁ꯭ꯂꯥꯏꯗ ꯊꯣꯛꯂꯤꯕ ꯃꯐꯝꯁꯤꯡ ꯑꯁꯤ ꯅꯤꯡꯊꯤꯅ ꯁꯦꯡꯗꯣꯛꯄ ꯉꯝꯒꯅꯤ꯫ ꯁꯦꯡꯗꯣꯛꯄꯒꯤ ꯊꯕꯛ ꯑꯁꯤꯗ NHIDCLꯒꯤ ꯀꯥꯡꯕꯨꯅ ꯑꯆꯧꯕ ꯊꯧꯗꯥꯡ ꯂꯧꯗꯨꯅ ꯃꯁꯤꯡ ꯌꯥꯝꯂꯕ ꯁꯤꯟꯃꯤ ꯑꯃꯁꯨꯡ ꯃꯦꯁꯤꯅꯔꯤꯁꯤꯡ ꯊꯥꯖꯤꯟꯗꯨꯅ ꯍꯣꯠꯅꯔꯤ꯫ ꯂꯝꯕꯤ ꯁꯦꯝꯕ ꯂꯣꯏꯗꯕ ꯃꯔꯝꯅ ꯍꯧꯖꯤꯛ ꯏꯝꯐꯥꯜ ꯊꯥꯔꯛꯀꯗꯕ ꯃꯥꯜ ꯄꯨꯕ ꯒꯥꯔꯤ ꯀꯌꯥ ꯑꯃ ꯖꯤꯔꯤꯕꯥꯝ ꯄꯟꯗꯨꯅ ꯂꯩꯔꯤꯁꯨ ꯍꯥꯏꯔꯤ꯫ ꯑꯃꯔꯣꯝꯗꯅ KIKLꯒꯤ 30ꯁꯨꯕ ꯑꯊꯧꯕꯁꯤꯡꯒꯤ ꯅꯨꯃꯤꯠ ꯊꯧꯔꯝ ꯄꯥꯡꯊꯣꯛꯈ꯭ꯔꯦ꯫ ꯉꯁꯤ ꯑꯣꯒꯁꯀꯤ ꯇꯥꯡ 18 ꯑꯁꯤ ꯀꯪꯂꯩ ꯌꯥꯋꯣꯜ KYKLꯒꯤ 30ꯁꯨꯕ ꯑꯊꯧꯕꯁꯤꯡꯒꯤ ꯅꯤꯡꯁꯤꯡ ꯅꯨꯃꯤꯠꯅꯤ꯫ ꯅꯨꯃꯤꯠ ꯑꯁꯤꯗ KYKLꯅ ꯏꯟꯗꯤꯌꯥꯒꯤ ꯂꯣꯏꯅꯝ ꯂꯩꯉꯥꯛꯂꯣꯟꯗꯒꯤ ꯃꯔꯩꯕꯥꯛ ꯃꯔꯝꯗꯝꯕꯨ ꯃꯅꯤꯡ ꯃꯈꯥ ꯇꯝꯍꯟꯅꯅꯕ ꯍꯧꯔꯤꯕ ꯅꯤꯡꯇꯝ ꯂꯥꯟꯊꯦꯡꯗ ꯊꯋꯥꯏꯅ ꯄꯣꯟꯊꯥ ꯄꯤꯈ꯭ꯔꯕ ꯀꯪꯂꯩꯄꯥꯛ ꯑꯃꯗꯤ ꯋꯦꯁ ꯁꯤꯌꯥ ꯂꯝꯗꯝꯒꯤ ꯊꯧꯅꯥ ꯐꯔꯕ ꯌꯥꯋꯣꯜ ꯄꯨꯝꯅꯃꯛꯇ ꯌꯥꯋꯣꯜꯒꯤ ꯏꯀꯥꯏ ꯈꯨꯝꯅꯕ ꯎꯠꯆꯔꯤ ꯍꯥꯏꯅ ꯑꯥꯏꯟꯅ ꯊꯤꯡꯈ꯭ꯔꯕ ꯂꯧꯍꯣꯜꯂꯨꯞ ꯑꯁꯤꯒꯤ ꯁꯦꯀ꯭ꯔꯦꯇꯔꯤ ꯄꯕ꯭ꯂꯤꯁꯤꯇꯤ ꯑꯦꯟ ꯔꯤꯁꯔꯆꯀꯤ ꯊꯧ ꯄꯨꯔꯤꯕ A ꯌꯥꯏꯐꯕꯅ ꯄ꯭ꯔꯦꯁ ꯊꯣꯛꯄ ꯆꯦꯔꯣꯜ ꯑꯃꯅ ꯍꯥꯏꯔꯤ꯫ ꯆꯦꯔꯣꯜꯁꯤꯅ ꯍꯥꯏ, ꯂꯤꯁꯥꯡꯁꯤꯟꯅ ꯏꯟꯗꯤꯌꯥꯅ ꯃꯠꯄꯤꯈ꯭ꯔꯕ ꯀꯪꯂꯩꯄꯥꯛꯀꯤ ꯅꯤꯡꯇꯝꯕ ꯁꯣꯚꯔꯦꯟꯇꯤꯕꯨ ꯑꯃꯨꯛ ꯍꯟꯖꯤꯟ ꯍꯟꯗꯨꯅ ꯃꯥꯟꯅꯕ ꯈꯨꯟꯅꯥꯏ ꯑꯃ ꯂꯤꯡꯅꯕꯒꯤꯗꯃꯛ ꯆꯣꯛꯊꯕ ꯂꯩꯇꯅ ꯂꯥꯟꯊꯦꯡꯅꯗꯨꯅ ꯂꯥꯛꯂꯤꯕ ꯅꯤꯡꯇꯝ ꯂꯥꯟꯊꯦꯡꯗ ꯊꯋꯥꯏꯅ ꯄꯣꯟꯊꯥ ꯄꯤꯈ꯭ꯔꯕ ꯑꯊꯧꯕꯁꯤꯡꯒꯤ ꯑꯊꯣꯏꯕ ꯀꯠꯊꯣꯛꯄ, ꯁꯨꯄ꯭ꯔꯤꯝ ꯁꯦꯀ꯭ꯔꯤꯐꯥꯏꯁ ꯑꯃꯗꯤ ꯑꯩꯈꯣꯏꯒꯤ ꯌꯦꯛꯅꯕꯗ ꯆꯪꯖꯒꯗꯕꯒꯤ ꯁꯔꯨꯛ ꯏꯁꯥ ꯏꯇꯣꯝꯇ ꯁꯤꯗꯣꯛꯆꯕꯅ ꯁꯔꯨꯛ 100 ꯍꯦꯟꯅ ꯐꯩ ꯍꯥꯏꯕ ꯃꯄꯥꯎ ꯄꯨꯕ KYKL ꯑꯊꯧꯕꯁꯤꯡꯒꯤ ꯅꯨꯃꯤꯠ 18 ꯑꯣꯒꯁ ꯍꯟꯗꯛ ꯆꯍꯤꯁꯤꯒꯤ ꯂꯨꯞ ꯑꯁꯤꯒꯤ ꯑꯍꯥꯟꯕ, ꯑꯅꯤꯁꯨꯕ, ꯑꯍꯨꯝꯁꯨꯕ ꯕꯇꯥꯂꯤꯌꯟ ꯌꯨꯅꯤꯠꯁꯤꯡ, ꯇ꯭ꯔꯥꯟꯖꯤꯠ ꯀꯦꯝꯞꯁꯤꯡ ꯑꯃꯗꯤ ꯀꯪꯂꯩꯄꯥꯛꯀꯤ ꯃꯅꯨꯡ ꯑꯃꯁꯨꯡ ꯃꯄꯥꯟꯗ ꯂꯩꯕ ꯃꯐꯝ ꯀꯌꯥꯗ ꯑꯊꯧꯕꯁꯤꯡꯒꯤ ꯃꯐꯝꯗ ꯍꯩ ꯂꯩ ꯀꯠꯇꯨꯅ ꯃꯄꯨꯡ ꯐꯥꯕ ꯊꯧꯔꯝ ꯄꯔꯦꯡ ꯑꯃꯒ ꯂꯣꯏꯅꯅ ꯃꯥꯏ ꯄꯥꯛꯅ ꯄꯥꯡꯊꯣꯛꯈ꯭ꯔꯦ ꯍꯥꯏꯔꯤ꯫ ꯑꯃꯔꯣꯝꯗꯅ ꯂꯩꯉꯥꯛꯅ ꯃꯤꯠꯌꯦꯡ ꯆꯪꯕꯤꯗꯕꯗꯒꯤ ꯁꯨꯒꯅꯨ ꯑꯃꯗꯤ ꯁꯦꯔꯧꯗ ꯂꯩꯔꯤꯕ ꯈꯨꯟꯖꯥꯁꯤꯡ ꯈꯝ ꯊꯦꯡꯅ ꯋꯥꯔꯦ꯫ ꯀꯥꯡꯂꯨꯞꯀꯤ ꯏꯔꯥꯡ ꯑꯁꯤꯅ ꯈꯝ ꯊꯦꯡꯅ ꯁꯣꯛꯍꯜꯂꯕ, ꯍꯥꯏꯕꯗꯤ ꯌꯨꯝ ꯀꯩ ꯂꯣꯏꯅꯃꯛ ꯀꯨꯀꯤ ꯃꯤꯂꯤꯇꯦꯟꯠꯁꯤꯡꯅ ꯃꯩ ꯊꯥꯗꯣꯛꯄꯤꯈ꯭ꯔꯕ ꯀꯛꯆꯤꯡ ꯗꯤꯁꯇ꯭ꯔꯤꯛꯀꯤ ꯃꯅꯨꯡ ꯆꯟꯕ ꯁꯨꯒꯅꯨ ꯑꯃꯗꯤ ꯁꯦꯔꯧꯗ ꯂꯩꯔꯤꯕ ꯈꯨꯟꯖꯥꯁꯤꯡ ꯍꯧꯖꯤꯛ ꯑꯉꯛꯄ ꯐꯪꯅ ꯋꯥꯔꯦ꯫ ꯆꯥꯅ ꯊꯛꯅꯕ ꯄꯣꯠꯂꯝꯁꯤꯡ ꯐꯪꯗ꯭ꯔꯦ꯫ ꯏꯝꯐꯥꯜꯗ ꯆꯠꯊꯣꯛ ꯆꯠꯁꯤꯟ ꯇꯧꯅꯕ ꯄꯦꯁꯦꯟꯖꯔ ꯒꯥꯔꯤꯁꯤꯡ ꯑꯃꯠꯇ ꯂꯩꯇꯕꯗꯒꯤ ꯑꯋꯥꯕ ꯃꯥꯌꯣꯛꯅꯗꯨꯅ ꯂꯩꯔꯦ ꯍꯥꯏꯔꯤ꯫ ꯄꯥꯎꯆꯦ ꯑꯁꯤꯅ ꯁꯨꯒꯅꯨꯗ ꯂꯩꯕ ꯈꯨꯟꯖꯥ ꯈꯔꯒ ꯍꯛꯊꯦꯡꯅꯅ ꯋꯥꯔꯤ ꯁꯥꯟꯅꯕ ꯃꯇꯝꯗ ꯐꯣꯡꯗꯣꯔꯛꯈꯤꯕꯗꯤ, ꯍꯧꯖꯤꯛ ꯁꯨꯒꯅꯨ ꯈꯨꯜ ꯉꯥꯛ ꯁꯦꯟꯕꯒꯤ ꯊꯕꯛ ꯑꯁꯤ ꯁ꯭ꯇꯦꯠ ꯁꯦꯀ꯭ꯌꯨꯔꯤꯇꯤ ꯐꯣꯔꯁ ꯑꯃꯗꯤ ꯈꯨꯜ ꯉꯥꯛꯄ ꯅꯍꯥꯔꯣꯜꯁꯤꯡꯅ ꯑꯆꯧꯕ ꯊꯧꯗꯥꯡ ꯂꯧꯔꯤ꯫ ꯑꯌꯨꯛ ꯅꯨꯡꯊꯤꯜ ꯆꯨꯞꯄ ꯈꯨꯜ ꯉꯥꯛꯄꯒꯤ ꯊꯕꯛ ꯆꯠꯊꯔꯤ꯫ ꯆꯩꯔꯛꯁꯤꯗ ꯀꯨꯀꯤ ꯃꯤꯂꯤꯇꯦꯟꯠꯁꯤꯡꯅ ꯈꯪꯍꯧꯗꯅ ꯂꯥꯟꯗꯥꯔꯛꯀꯅꯤ ꯍꯥꯏꯕꯒꯤ ꯄꯥꯎ ꯀꯌꯥ ꯑꯃ ꯐꯪꯕꯗꯒꯤ ꯈꯨꯟꯖꯥꯁꯤꯡ ꯇꯨꯝꯐꯝ ꯆꯥꯐꯝ ꯈꯪꯗꯅ ꯂꯩꯔꯤ ꯍꯥꯏꯔꯤ꯫ ꯈꯨꯟꯖꯥꯁꯤꯡꯅ ꯐꯣꯡꯗꯣꯔꯛꯄꯒꯤ ꯃꯇꯨꯡ ꯏꯟꯅꯗꯤ, ꯍꯧꯖꯤꯛ ꯁꯨꯒꯅꯨꯗꯒꯤ ꯂꯥꯟꯖꯦꯟꯅꯈꯤꯕ ꯃꯤꯑꯣꯏꯁꯤꯡ ꯁꯔꯨꯛ ꯑꯍꯨꯝꯒꯤ ꯃꯅꯨꯡꯗ ꯑꯅꯤꯗꯤ ꯍꯜꯂꯛꯇꯨꯅ ꯃꯁꯥ ꯃꯁꯥꯒꯤ ꯃꯌꯨꯝꯗ ꯂꯩꯔꯔꯦ꯫ ꯃꯁꯤꯁꯨ ꯌꯨꯝ ꯃꯩ ꯊꯥꯗꯣꯛꯈꯤꯕ ꯀꯌꯥ ꯑꯃꯗꯤ ꯅꯧꯅ ꯌꯨꯝ ꯁꯥꯗꯨꯅ ꯂꯩꯕꯒꯤ ꯊꯕꯛ ꯆꯠꯊꯕ ꯌꯥꯎꯔꯤ꯫ ꯌꯥꯝꯅ ꯅꯨꯡꯉꯥꯏꯇ꯭ꯔꯤꯕꯗꯤ ꯍꯧꯖꯤꯛ ꯁꯨꯒꯅꯨ ꯕꯖꯥꯔ ꯍꯥꯡꯗ꯭ꯔꯤ꯫ ꯗꯨꯀꯥꯟꯁꯤꯡ ꯑꯃꯠꯇ ꯍꯥꯡꯍꯟꯗꯕꯅ ꯃꯔꯝ ꯑꯣꯏꯗꯨꯅ ꯆꯥꯅ ꯊꯛꯅꯕ ꯄꯣꯠꯂꯝꯁꯤꯡ ꯐꯪꯗꯕꯗꯒꯤ ꯈꯨꯟꯖꯥꯁꯤꯡꯅ ꯌꯥꯝꯅ ꯆꯥꯎꯅ ꯑꯋꯥꯕ ꯃꯥꯌꯣꯛꯅꯔꯤ꯫ ꯑꯅꯥ ꯑꯌꯦꯛ ꯌꯥꯎꯔꯛꯄ ꯃꯇꯝꯗ ꯍꯤꯗꯥꯛ ꯂꯩꯕ ꯐꯪꯗꯕ, ꯏꯝꯐꯥꯜꯗꯒꯤ ꯍꯤꯗꯥꯛ ꯂꯩꯅꯕ ꯍꯣꯠꯅꯕꯗ ꯅꯨꯃꯤꯠ ꯅꯤꯅꯤ ꯍꯨꯝꯅꯤ ꯆꯪꯂꯤ꯫ ꯃꯅꯤꯄꯨꯔ ꯂꯩꯉꯥꯛꯀꯤ ꯃꯥꯏꯀꯩꯗꯒꯤ ꯆꯌꯣꯜ ꯑꯃꯒꯤ ꯃꯅꯨꯡꯗ ꯑꯃꯨꯛꯇꯪ ꯑꯣꯏꯔꯕꯁꯨ ꯏꯝꯐꯥꯜ ꯁꯨꯒꯅꯨ ꯐꯥꯎꯕ ꯄꯦꯁꯦꯟꯖꯔ ꯄꯨꯕ ꯒꯥꯔꯤ ꯊꯥꯕꯤꯔꯛꯇꯨꯅ ꯈꯨꯟꯖꯥꯁꯤꯡ ꯏꯝꯐꯥꯜ ꯌꯧꯅ ꯆꯠꯇꯨꯅ ꯃꯊꯧ ꯇꯥꯕ ꯄꯣꯠ ꯆꯩꯁꯤꯡ ꯂꯩꯕꯒꯤ ꯈꯨꯗꯣꯡꯆꯥꯕ ꯐꯪꯍꯟꯕꯤꯌꯨ ꯍꯥꯏꯔꯤ꯫ ꯂꯥꯏꯔꯤꯛ ꯂꯥꯏꯁꯨ ꯇꯝꯕꯒꯤ ꯃꯇꯥꯡꯗ ꯈꯨꯟꯖꯥꯁꯤꯡꯅ ꯐꯣꯡꯗꯣꯔꯛꯈꯤꯕꯗꯤ, ꯍꯧꯖꯤꯛ ꯃꯍꯩꯔꯣꯏ ꯑꯉꯥꯡꯁꯤꯡ ꯑꯌꯥꯝꯕ ꯂꯥꯏꯔꯤꯛ ꯇꯝꯕ ꯐꯪꯗꯅ ꯂꯩꯔꯤ꯫ ꯍꯤꯔꯝ ꯑꯁꯤꯒꯤ ꯃꯇꯥꯡꯗ ꯃꯔꯤ ꯂꯩꯅꯕ ꯂꯩꯉꯥꯛꯀꯤ ꯃꯥꯏꯀꯩꯗꯒꯤꯁꯨ ꯁꯦꯔꯧ ꯑꯃꯗꯤ ꯁꯨꯒꯅꯨꯗ ꯃꯍꯩꯔꯣꯏ ꯀꯌꯥ ꯌꯥꯝꯅ ꯂꯩꯔꯤ ꯍꯥꯏꯕ ꯁꯔꯚꯦ ꯇꯧꯗꯨꯅ ꯈꯪꯗꯣꯛꯄꯤꯔꯒ, ꯑꯉꯥꯡꯁꯤꯡ ꯑꯁꯤ ꯁꯥꯐꯒꯗꯕ ꯃꯐꯝꯁꯤꯡꯗ ꯂꯩꯕ ꯁ꯭ꯀꯨꯜꯁꯤꯡꯗ ꯂꯥꯏꯔꯤꯛ ꯇꯝꯕꯒꯤ ꯊꯕꯛ ꯄꯥꯏꯈꯠꯍꯟꯅꯤꯡꯏ꯫ ꯍꯤꯔꯝ ꯑꯁꯤꯒꯤ ꯃꯇꯥꯡꯗꯁꯨ ꯂꯩꯉꯥꯛꯀꯤ ꯄꯨꯛꯅꯤꯡ ꯆꯤꯡꯁꯤꯟꯍꯟꯅꯤꯡꯏ ꯍꯥꯏꯅꯁꯨ ꯐꯣꯡꯗꯣꯛꯈꯤ꯫ ꯍꯧꯖꯤꯛ ꯁꯦꯔꯧꯒꯤ ꯑꯣꯏꯅꯗꯤ ꯂꯥꯟꯖꯦꯟꯅꯈꯤꯕ ꯈꯨꯟꯖꯥ ꯑꯌꯥꯝꯕ ꯍꯟꯖꯤꯜꯂꯛꯇ꯭ꯔꯤ꯫ ꯑꯗꯨꯕꯨ ꯃꯐꯝ ꯑꯗꯨꯗ ꯍꯥꯟꯅꯗꯒꯤ ꯂꯩꯔꯛꯈꯤꯕ ꯕꯪꯒꯥꯂꯤ ꯑꯃꯗꯤ ꯅꯦꯄꯥꯂꯤꯁꯤꯡ ꯑꯗꯨꯃꯛ ꯂꯩꯔꯤ꯫ ꯀꯨꯀꯤ ꯂꯥꯜꯍꯧꯕꯁꯤꯡꯅ ꯈꯨꯠꯂꯤꯡꯗꯨꯅ ꯂꯩꯔꯤꯕ ꯑꯁꯤ ꯆꯤꯡꯖꯥꯈꯣꯛ, ꯁꯤꯡꯇꯝ ꯑꯃꯗꯤ ꯊꯤꯡꯒꯥꯡꯐꯥꯏ ꯍꯥꯏꯔꯤꯕ ꯃꯐꯝ ꯑꯁꯤꯅ ꯑꯣꯏꯔꯤ꯫ ꯍꯥꯏꯔꯤꯕ ꯃꯐꯝꯁꯤꯡ ꯑꯁꯤꯗ ꯍꯧꯖꯤꯛ ꯀꯨꯀꯤ ꯂꯥꯜꯍꯧꯕꯁꯤꯡ ꯆꯠꯊꯣꯛ ꯆꯠꯁꯤꯟ ꯇꯧꯗꯨꯅ ꯂꯩꯔꯤ꯫ ꯃꯗꯨꯅ ꯃꯇꯝ ꯑꯃꯗ ꯍꯦꯛꯇꯃꯛ ꯁꯦꯔꯧ ꯑꯃꯗꯤ ꯁꯨꯒꯅꯨꯔꯣꯝꯗ ꯂꯥꯟꯗꯥꯔꯛꯄ ꯌꯥꯕꯒꯤ ꯑꯀꯤꯕ ꯌꯥꯝꯅ ꯆꯥꯎꯅ ꯂꯩ꯫ ꯃꯗꯨꯅ ꯂꯩꯉꯥꯛꯅ ꯁꯨꯒꯅꯨ ꯑꯃꯗꯤ ꯁꯦꯔꯧꯗ ꯁ꯭ꯇꯦꯠ ꯁꯦꯀ꯭ꯌꯨꯔꯤꯇꯤ ꯐꯣꯔꯁ ꯃꯇꯤꯛ ꯆꯥꯅ ꯊꯝꯕꯤꯗꯨꯅ ꯈꯨꯜ ꯉꯥꯛ ꯁꯦꯟꯕꯒꯤ ꯊꯕꯛ ꯇꯧꯕꯤꯌꯨ꯫ ꯆꯌꯣꯜ ꯑꯃꯒꯤ ꯃꯅꯨꯡꯗ ꯅꯨꯃꯤꯠ ꯅꯤꯅꯤꯗꯪ ꯑꯣꯏꯔꯕꯁꯨ ꯏꯝꯐꯥꯜ ꯁꯨꯒꯅꯨ ꯁꯦꯔꯧ ꯄꯦꯁꯦꯟꯖꯔ ꯁꯔꯚꯤꯁ ꯂꯩꯍꯟꯕꯤꯌꯨꯁꯨ ꯍꯥꯏꯔꯤ꯫ ꯑꯃꯔꯣꯝꯗꯅ ꯖꯤ.ꯑꯥꯔ. ꯀꯥꯡꯃꯨꯅ ꯈꯨꯜ ꯉꯥꯛꯂꯤꯕ ꯈꯨꯟꯖꯥꯁꯤꯡ ꯐꯥꯖꯤꯜꯂꯤ ꯍꯥꯏꯕꯒꯤ ꯋꯥꯍꯧꯗ ꯈꯨꯟꯖꯥꯁꯤꯡꯒ ꯃꯨꯛꯅꯈ꯭ꯔꯦ꯫ ꯏꯝꯐꯥꯜ ꯏꯁ ꯗꯤꯁꯇ꯭ꯔꯤꯛꯀꯤ ꯁꯒꯣꯜꯃꯥꯡ ꯄꯨꯂꯤꯁ ꯁ꯭ꯇꯦꯁꯟ ꯀꯣꯟꯕ ꯇꯔꯦꯠ ꯈꯨꯜꯗ ꯂꯩꯔꯤꯕ ꯒꯣꯔꯈꯥ ꯔꯦꯖꯤꯃꯦꯟꯠꯀꯤ ꯀꯥꯡꯕꯨꯅ ꯈꯨꯜ ꯉꯥꯛ ꯁꯦꯟꯕꯒꯤ ꯊꯕꯛ ꯇꯧꯔꯤꯕ ꯈꯨꯟꯖꯥ ꯚꯣꯂꯟꯇꯤꯌꯔꯁꯤꯡ ꯐꯥꯖꯤꯜꯂꯤ ꯍꯥꯏꯕꯒꯤ ꯋꯥꯍꯧꯗ ꯉꯔꯥꯡ ꯅꯨꯃꯤꯗꯥꯡ ꯃꯥꯏꯀꯩ ꯑꯗꯣꯝꯒꯤ ꯃꯩꯔꯥ ꯄꯥꯏꯕꯤ ꯑꯃꯗꯤ ꯈꯨꯟꯖꯥꯁꯤꯡꯒ ꯒꯣꯔꯈꯥ ꯔꯦꯖꯤꯃꯦꯟꯠꯀ ꯆꯥꯎꯅ ꯃꯨꯛꯅꯕ ꯊꯣꯛꯈ꯭ꯔꯦ ꯍꯥꯏꯔꯤ꯫ ꯄ꯭ꯔꯦꯁꯅ ꯐꯪꯕ ꯄꯥꯎꯒꯤ ꯃꯇꯨꯡ ꯏꯟꯅꯗꯤ ꯉꯔꯥꯡ ꯅꯨꯃꯤꯗꯥꯡ ꯄꯨꯡ 7:30ꯔꯣꯝ ꯇꯥꯕ ꯃꯇꯝꯗ ꯈꯨꯜ ꯉꯥꯛ ꯁꯦꯟꯕꯒꯤ ꯊꯕꯛ ꯇꯧꯔꯤꯕ ꯇꯔꯦꯠ ꯈꯨꯜꯒꯤ ꯈꯨꯟꯖꯥ ꯚꯣꯂꯟꯇꯤꯌꯔ ꯃꯔꯤ ꯀꯥꯔ ꯑꯃꯗ ꯇꯣꯡꯗꯨꯅ ꯆꯠꯄ ꯃꯇꯝꯗ ꯒꯣꯔꯈꯥ ꯔꯦꯖꯤꯃꯦꯟꯠꯀꯤ ꯀꯥꯡꯕꯨꯅ ꯐꯥꯖꯤꯟꯈꯤꯕꯗꯒꯤ ꯃꯥꯏꯀꯩ ꯑꯗꯣꯝꯒꯤ ꯃꯩꯔꯥ ꯄꯥꯏꯕꯤꯁꯤꯡ ꯍꯧꯔꯛꯇꯨꯅ ꯖꯤ.ꯑꯥꯔ.ꯒꯤ ꯀꯥꯡꯕꯨꯅ ꯐꯥꯖꯤꯟꯈꯤꯕ ꯅꯍꯥ ꯃꯔꯤ ꯑꯗꯨ ꯊꯥꯗꯣꯛꯅꯕ ꯃꯨꯛꯅꯈꯤꯕꯅꯤ ꯍꯥꯏꯔꯤ꯫ ꯊꯧꯗꯣꯛ ꯑꯗꯨ ꯊꯣꯛꯂꯦ ꯍꯥꯏꯕꯒꯤ ꯄꯥꯎ ꯐꯪꯕꯗꯒꯤ ꯏꯝꯐꯥꯜ ꯏꯁꯀꯤ ꯑꯦꯁ.ꯄꯤꯅ ꯂꯨꯆꯤꯡꯕ ꯇꯤꯝ ꯑꯃ ꯊꯧꯗꯣꯛ ꯊꯣꯛꯐꯝꯗ ꯂꯥꯛꯇꯨꯅ ꯏꯔꯥꯡ ꯑꯗꯨ ꯂꯥꯛꯁꯤꯟꯅꯅꯕ ꯍꯣꯠꯅꯈꯤ꯫ ꯑꯇꯣꯞꯄ ꯄꯥꯎꯒꯤ ꯂꯤꯈꯨꯟ ꯑꯃꯒꯤ ꯃꯇꯨꯡ ꯏꯟꯅꯗꯤ, ꯖꯤ.ꯑꯥꯔ. ꯀꯥꯡꯕꯨꯅ ꯐꯥꯖꯤꯟꯈꯤꯕ ꯅꯍꯥ ꯃꯔꯤ ꯑꯗꯨ ꯈꯨꯠꯂꯥꯏ ꯌꯥꯎꯔꯝꯗꯕꯗꯒꯤ ꯐꯥꯈꯤꯕꯅꯤ꯫ ꯈꯨꯠꯂꯥꯏꯁꯤꯡ ꯑꯗꯨꯗꯤ ꯄꯨꯂꯤꯁꯀꯤ ꯀꯥꯡꯕꯨꯗ ꯁꯤꯟꯅꯈ꯭ꯔꯦ ꯍꯥꯏꯔꯤ꯫ ꯅꯥꯀꯜ ꯑꯃꯔꯣꯝꯗ ꯉꯁꯤ ꯑꯌꯨꯛ ꯁꯒꯣꯜꯃꯥꯡꯒꯤ ꯃꯐꯝ ꯈꯔꯗ ꯁꯦꯀ꯭ꯌꯨꯔꯤꯇꯤ ꯐꯣꯔꯁ ꯀꯥꯡꯕꯨꯅ ꯑꯣꯄꯔꯦꯁꯟ ꯆꯠꯊꯈ꯭ꯔꯦ ꯍꯥꯏꯔꯤ꯫ ꯑꯃꯔꯣꯝꯗ ꯂꯝꯐꯦꯜꯗ ꯂꯩꯕ ꯑꯦꯛꯁ ꯑꯦꯝ.ꯄꯤ. ꯊꯥꯡꯁꯣꯞ ꯕꯥꯏꯇꯦꯒꯤ ꯀ꯭ꯋꯥꯔꯇꯔ ꯃꯁꯛ ꯈꯪꯗꯕꯁꯤꯡꯅ ꯃꯩ ꯊꯥꯔꯝꯂꯦ꯫ ꯉꯁꯤ ꯅꯨꯃꯤꯠ ꯌꯨꯡꯕ ꯃꯇꯨꯡ ꯄꯨꯡ 10ꯒ ꯃꯤꯅꯤꯠ 40ꯔꯣꯝ ꯇꯥꯕ ꯃꯇꯝꯗ ꯂꯝꯐꯦꯜ ꯄꯨꯂꯤꯁꯀꯤ ꯃꯅꯨꯡ ꯆꯟꯅ ꯄꯨꯂꯤꯁ ꯁ꯭ꯇꯦꯁꯟ ꯑꯁꯤꯒꯤ ꯏꯔꯥꯞ ꯂꯥꯞꯅꯗꯅ ꯂꯝꯐꯦꯜ ꯁꯅꯥ ꯀꯩꯊꯦꯜꯒꯤ ꯑꯋꯥꯡ ꯊꯪꯕ ꯁꯔꯨꯛꯇ ꯂꯩꯕ ꯀ꯭ꯋꯥꯔꯇꯔ ꯑꯃ ꯃꯁꯛ ꯈꯪꯗꯕ ꯃꯤꯑꯣꯏꯁꯤꯡꯅ ꯃꯩ ꯊꯥꯔꯝꯂꯦ ꯍꯥꯏꯔꯤ꯫ ꯃꯩ ꯊꯥꯔꯝꯂꯕ ꯀ꯭ꯋꯥꯔꯇꯔ ꯑꯗꯨ ꯑꯦꯛꯁ ꯑꯦꯝ.ꯄꯤ. ꯊꯥꯡꯁꯣꯞ ꯕꯥꯏꯇꯦꯒꯤꯅꯤ꯫ ꯍꯧꯖꯤꯛꯇꯤ ꯃꯤ ꯂꯩꯅꯗꯕꯅꯤ꯫ ꯀꯔꯤ ꯃꯔꯝꯒꯤꯗꯃꯛ ꯃꯩ ꯊꯥꯔꯝꯂꯤꯕꯅꯣ ꯍꯥꯏꯕꯒꯤ ꯃꯔꯝ ꯈꯪꯗ꯭ꯔꯤ꯫ ꯃꯩ ꯆꯥꯛꯂꯦ ꯍꯥꯏꯕꯒꯤ ꯄꯥꯎ ꯍꯦꯛ ꯐꯪꯕꯒ ꯂꯝꯐꯦꯜ ꯄꯨꯂꯤꯁ ꯑꯃꯗꯤ ꯃꯅꯤꯄꯨꯔ ꯐꯥꯌꯔ ꯁꯔꯚꯤꯁꯀꯤ ꯀꯥꯡꯕꯨ ꯊꯧꯗꯣꯛ ꯊꯣꯛꯐꯝꯗ ꯆꯪꯁꯤꯟꯗꯨꯅ ꯃꯩ ꯀꯟꯕꯒꯤ ꯊꯕꯛ ꯆꯠꯊꯈꯤ꯫ ꯃꯩ ꯆꯥꯛꯈꯤꯕ ꯀ꯭ꯋꯥꯔꯇꯔ ꯑꯗꯨꯗꯒꯤ ꯑꯣꯏꯔꯛꯄ ꯃꯩꯅ ꯊꯪꯅꯕꯗ ꯂꯩꯕ ꯌꯨꯝ ꯑꯃꯁꯨ ꯃꯩ ꯆꯥꯛꯄ ꯍꯧꯔꯛꯄꯗ ꯐꯥꯌꯔ ꯁꯔꯚꯤꯁꯀꯤ ꯀꯥꯡꯕꯨꯅ ꯀꯜꯍꯧꯕ ꯉꯝꯈ꯭ꯔꯦ꯫ ꯊꯧꯗꯣꯛ ꯑꯗꯨꯒ ꯃꯔꯤ ꯂꯩꯅꯅ ꯂꯝꯐꯦꯜ ꯄꯨꯂꯤꯁꯅ ꯀꯦꯁ ꯑꯃ ꯂꯧꯈꯠꯈꯤꯕꯒ ꯂꯣꯏꯅꯅ ꯃꯅꯥꯛ ꯅꯛꯄ ꯃꯐꯝꯁꯤꯡꯗ ꯆꯦꯛꯁꯤꯟ ꯊꯧꯔꯥꯡꯒꯤ ꯊꯕꯛ ꯂꯧꯈꯠꯈ꯭ꯔꯦ꯫ ꯀ꯭ꯋꯥꯔꯇꯔ ꯃꯩ ꯊꯥꯔꯝꯕ ꯑꯗꯨꯒ ꯃꯔꯤ ꯂꯩꯅꯅ ꯍꯧꯖꯤꯛ ꯐꯥꯎꯕꯗꯤ ꯃꯤꯐꯥ ꯃꯤꯄꯨꯟ ꯌꯥꯎꯕꯒꯤ ꯄꯥꯎ ꯐꯪꯗ꯭ꯔꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯁꯤ.ꯄꯤ.ꯑꯥꯏ.ꯑꯦꯝ.ꯒꯤ ꯂꯨꯆꯤꯡꯕ ꯇꯤꯝ ꯑꯃ ꯉꯁꯤ ꯏꯝꯐꯥꯜꯗ ꯊꯨꯡꯂꯈ꯭ꯔꯦ꯫ ꯍꯧꯖꯤꯛ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯒ ꯃꯔꯤ ꯂꯩꯅꯅ ꯊꯤꯖꯤꯟ ꯍꯨꯝꯖꯤꯟꯕꯒꯤ ꯊꯕꯛ ꯆꯠꯊꯅꯕꯒꯤꯗꯃꯛ ꯁꯤ.ꯄꯤ.ꯑꯥꯏ.ꯑꯦꯝ.ꯒꯤ ꯂꯨꯆꯤꯡꯕ ꯁꯤꯇꯥꯔꯥ ꯌꯦꯆꯨꯔꯤꯅ ꯂꯨꯆꯤꯡꯕ ꯃꯤꯑꯣꯏ ꯃꯔꯤꯅ ꯁꯥꯕ ꯇꯤꯝ ꯑꯃ ꯉꯁꯤ ꯏꯝꯐꯥꯜꯗ ꯊꯨꯡꯂꯈ꯭ꯔꯦ꯫ ꯇꯤꯝ ꯑꯗꯨꯗ ꯄꯥꯔꯇꯤ ꯑꯁꯤꯒꯤ ꯂꯨꯆꯤꯡꯕ ꯖꯤꯇꯦꯟꯗ꯭ꯔ ꯆꯧꯙꯨꯔꯤ, ꯁꯨꯄ꯭ꯔꯀꯥꯁ ꯑꯃꯁꯨꯡ ꯗꯦꯕꯂꯤꯅꯥ ꯍꯦꯝꯕ꯭ꯔꯝꯁꯨ ꯂꯣꯏꯅꯔꯛꯈꯤ꯫ CPIMꯒꯤ ꯇꯤꯝ ꯑꯁꯤꯅ ꯃꯅꯤꯄꯨꯔ ꯌꯧꯔꯛꯄꯗ ꯆꯨꯔꯆꯥꯟꯄꯨꯔ, ꯏꯝꯐꯥꯜ ꯑꯃꯗꯤ ꯃꯣꯏꯔꯥꯡꯗ ꯂꯩꯕ ꯔꯤꯂꯤꯐ ꯀꯦꯝꯞꯁꯤꯡꯗ ꯆꯠꯀꯅꯤ꯫ ꯂꯣꯏꯅꯅ ꯃꯅꯤꯄꯨꯔꯒꯤ ꯒꯣꯚꯔꯅꯔ ꯑꯅꯨꯁꯨꯏꯌꯥ ꯎꯏꯀꯦꯒ ꯎꯅꯒꯅꯤ ꯑꯃꯗꯤ ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯀꯌꯥꯒꯁꯨ ꯎꯅꯗꯨꯅ ꯋꯥꯔꯤ ꯁꯥꯟꯅꯒꯅꯤꯁꯨ ꯍꯥꯏꯔꯤ꯫ ꯑꯗꯨꯒ ꯍꯧꯖꯤꯛ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫